ꯑꯗꯒꯤ ꯗꯔꯀꯥꯔ ꯇꯥꯕ ꯍꯥꯏꯇꯥꯔꯦꯅꯦ ꯐꯦꯠ ꯃꯌꯥꯝ ꯉꯁꯤꯗꯤ ꯃꯇꯟꯒꯤ ꯐꯦꯠꯀ ꯑꯗꯩꯗꯤ ꯃꯇꯟ ꯅꯥꯂꯤꯒ ꯊꯣꯡꯖꯔꯛꯑꯒꯦ ꯊꯣꯡꯕꯒꯤ ꯄ꯭ꯔꯣꯁꯦꯁꯁꯦ ꯌꯥꯝꯗꯤ ꯁꯤꯝꯄꯜ ꯑꯣꯏꯌꯦ ꯈꯔ ꯍꯦꯟꯅ ꯍꯥꯎꯅꯕꯅꯤ ꯍꯥꯏꯗꯅꯀꯣ ꯃꯌꯥꯝ ꯏꯍꯥꯟ ꯍꯥꯟꯅ ꯑꯗꯨꯝ ꯁꯨꯃꯥꯏꯅ ꯇꯤꯜꯍꯧ ꯆꯅꯝꯁꯤꯡ ꯀꯩꯀꯥꯁꯦ ꯉꯧꯁꯟꯕꯤꯔ ꯃꯇꯨꯡꯗ ꯉꯁꯥꯏꯒꯤ ꯐꯦꯠꯇꯨꯅꯦ ꯑꯗꯒꯤꯗꯤ ꯅꯥꯂꯤꯗꯨꯅꯦ ꯂꯣꯏ ꯍꯥꯞꯆꯤꯜꯂꯀꯥꯟꯗ ꯈꯔ ꯉꯧꯔꯦ ꯍꯥꯏꯗꯤ 20 ꯃꯤꯅꯠꯁꯀꯨꯝꯕ ꯉꯧꯔꯝꯒꯅꯤꯀꯣ 15 to 20 ꯃꯤꯅꯠꯁ ꯈꯔ ꯉꯧꯔꯦ ꯉꯧꯕꯒꯤ ꯃꯔꯝꯅ ꯊꯥꯎꯔꯦꯛ ꯃꯥꯒꯤ ꯊꯥꯎ ꯀꯩꯀꯥꯗꯣ ꯆꯨꯞꯁꯟꯅꯉꯥꯏ ꯍꯥꯏꯇꯥꯔꯦꯅꯦꯀꯣ ꯑꯗꯨꯒ ꯃꯌꯥꯝ ꯀꯨꯀꯔꯗ ꯑꯃꯨꯛ ꯀꯥꯝꯗꯣꯏꯅꯦꯕ ꯀꯨꯀꯔꯗ ꯀꯥꯝꯗꯣꯏꯁꯤꯗꯤ ꯃꯌꯥꯝ ꯈꯪꯕꯤꯔꯝꯃꯅꯤ ꯈꯔ ꯊꯣꯠꯅꯕ ꯃꯨꯟꯅꯕ ꯁꯨꯝꯕꯁꯤꯗꯤ ꯑꯃꯨꯛ ꯃꯨꯟꯗ꯭ꯔꯒꯗꯤ ꯁꯥꯏꯕ ꯅꯨꯡꯉꯥꯏꯇꯦꯗꯅꯀோ ꯑꯗꯣ ꯈꯔ ꯍꯦꯟꯅ ꯃꯨꯟꯅꯕ ꯁꯨꯃꯥꯏꯅ ꯀꯨꯀꯔꯗ ꯀꯥꯝꯖꯈ꯭ꯔꯦ ꯀꯥꯝꯕ ꯃꯇꯨꯡꯗ ꯑꯃꯨꯛ ꯀꯥꯝꯈꯤꯕꯗꯣ ꯑꯁꯤ ꯊꯥꯎ ꯑꯃꯨꯛ ꯉꯧꯗꯣꯏꯅꯦꯕꯀꯣ ꯊꯥꯎꯁꯦ ꯉꯧꯔꯦ ꯁꯤꯗꯗꯤ ꯃꯁꯥꯂꯥ ꯀꯩꯀꯥ ꯑꯗꯨꯝ ꯍꯥꯞꯄꯛꯀꯅꯤꯀꯣ ꯉꯁꯥꯏꯗꯅ ꯃꯁꯥꯂꯥ ꯍꯥꯞꯈꯤꯗ꯭ꯔꯦ ꯑꯗꯨꯒ ꯃꯁꯥꯂꯥ ꯀꯩꯀꯥ ꯍꯥꯞꯆꯤꯜꯂꯒ ꯑꯗꯨꯝ ꯑꯩꯈꯣꯏꯅ ꯉꯧꯐꯝ ꯊꯣꯛꯄꯗꯣ ꯑꯗꯨꯝ ꯉꯧꯔꯅꯤ ꯃꯆꯨ ꯃꯣꯔꯣꯛ ꯂꯣꯏꯅ ꯍꯥꯞꯄꯒ ꯃꯌꯥꯝ ꯁꯤꯒꯤ ꯈꯨꯊꯣꯡꯁꯦ ꯑꯗꯨꯝ ꯇ꯭ꯔꯥꯏ ꯇꯧꯕꯤꯌꯨꯀꯣ ꯑꯗꯨꯒ ꯑꯗꯣꯝꯅ ꯍꯩꯕ ꯂꯩꯇꯥꯔꯒꯁꯨ ꯑꯩꯉꯣꯟꯗ ꯑꯗꯨꯝ ꯀꯃꯦꯟ ꯇꯧꯁꯟꯕꯤꯔꯝꯃꯣ ꯁꯨꯃꯥꯏꯅ ꯊꯣꯡꯕꯤꯌꯨ ꯁꯨꯃꯥꯏꯅ ꯊꯣꯡꯕꯤꯌꯨꯅ ꯑꯁ ꯃꯁꯛꯁꯤꯗꯤ ꯐꯖꯕꯅꯦ ꯌꯦꯡꯉꯣꯅꯦ ꯃꯁꯥ ꯌꯥꯝ ꯅꯥꯜꯂꯒꯅꯦ ꯈꯪꯗꯦ ꯃꯁꯛꯁꯦ ꯑꯔꯣꯏꯕꯤꯅꯦ ꯐꯖꯩꯁꯦ ꯉꯁꯥꯏ ꯀꯥꯝꯈꯤꯕꯗꯣ ꯑꯃꯨꯛ ꯍꯩꯊꯖꯔꯦ ꯀꯩꯅꯣꯗ ꯈꯥꯡꯗ ꯑꯗꯨꯒ ꯉꯧꯗꯣꯏꯅꯦꯕ ꯃꯌꯥꯝ ꯍꯩꯔꯤꯕꯣꯞ ꯍꯥꯞꯄꯒꯤ ꯇꯦꯁꯁꯤꯗꯤꯀꯣ ꯑꯁ ꯂꯩꯇ꯭ꯔꯦ ꯍꯥꯏꯁꯤꯅꯤ ꯃꯅꯝꯒ ꯅꯨꯡꯁꯤꯔꯒ ꯑꯣꯏꯅꯝꯅ ꯍꯥꯎꯕꯗꯣ ꯍꯥꯎꯋꯦ ꯃꯌꯥꯝ ꯎꯃꯣꯔꯣꯛꯁꯨ ꯍꯥꯞꯆꯤꯟꯖꯔꯦ ꯎꯃꯣꯔꯣꯛꯀꯨꯝꯕꯁꯤꯗꯤ ꯁꯥ ꯊꯣꯡꯕꯗ ꯈ꯭ꯋꯥꯏꯗꯒꯤ ꯗꯔꯀꯥꯔ ꯇꯥꯕ ꯍꯥꯏꯇꯥꯔꯦꯅꯦ ꯚꯤꯗꯤꯑꯣ ꯏꯗꯤꯠ ꯇꯧꯕꯗ ꯍꯧꯖꯤꯛ ꯉꯥꯎꯔꯦꯀꯣ ꯃꯁꯛꯁꯦ ꯎꯕꯗ ꯑꯃꯨꯛꯀ ꯆꯥꯅꯤꯡꯉꯛꯑꯦ ꯌꯥꯝ ꯍꯥꯎꯋꯦ ꯃꯌꯥꯝ ꯐꯥꯒꯤ ꯅꯠꯇꯦꯀꯣ ꯃꯌꯥꯝ ꯇ꯭ꯔꯥꯏ ꯇꯧꯕꯤꯌꯣ ꯌꯥꯝ ꯁꯤꯝꯄꯜ ꯑꯣꯏꯕꯅꯦ ꯁꯤꯝꯄꯜ ꯑꯣꯏꯅ ꯍꯥꯎꯅ ꯑꯩꯈꯣꯏꯒꯤ ꯃꯩꯇꯩ ꯁ꯭ꯇꯥꯏꯜ ꯍꯥꯏꯗꯣꯏꯔꯥ ꯑꯗꯨꯃꯥꯏꯅ ꯍꯥꯏꯇꯥꯔꯦꯅꯦ ꯑꯗꯨꯃꯥꯏꯅ ꯊꯣꯡꯖꯔꯦ ꯃꯌꯥꯝ ꯚꯤꯗꯤꯑꯣ ꯌꯦꯡꯕꯤꯔꯤꯕ ꯈꯨꯗꯤꯡꯃꯛ ꯊꯥꯒꯠꯆꯔꯤ ꯑꯗꯣ ꯃꯌꯥꯝ ꯉꯁꯤꯒꯤ ꯃꯊꯦꯜꯁꯤꯗꯤ ꯈ꯭ꯋꯥꯏꯗꯒꯤ ꯕꯦꯁ ꯃꯊꯦꯜꯅꯦ ꯃꯌꯥꯝ ꯅꯥꯂꯤ ꯍꯥꯏꯕꯗꯣ ꯍꯥꯃꯦꯡ ꯃꯈꯣꯡ ꯑꯣꯏꯗꯣꯏꯅꯦ ꯃꯌꯥꯝ ꯊꯤꯅ ꯍꯥꯎꯗꯣꯏꯅꯦ ꯃꯌꯥꯝ ꯆꯥꯔꯛꯑꯒꯦ ꯑꯗꯨꯒ ꯐꯦꯠꯁꯨ ꯌꯥꯎꯏꯀꯣ ꯃꯣꯏꯒꯤ ꯐꯦꯠ ꯐꯠꯖꯕꯤꯗꯣ ꯑꯁꯤꯒꯨꯝꯕꯒ ꯆꯥꯔꯛꯑꯒꯦ ꯃꯌꯥꯝ ꯆꯥꯕ ꯍꯧꯔꯒꯦ ꯑꯝꯇ ꯌꯦꯡꯉꯛꯑꯣꯏ ꯐꯖꯕ ꯍꯥꯟꯅ ꯄꯥꯏꯒꯦ ꯐꯖꯕ ꯇꯨꯛ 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 ꯄꯣꯁꯇꯥꯠꯇꯣ ꯃꯌꯥꯝ ꯆꯥꯕ ꯍꯧꯔꯛꯑꯒꯦ ꯂꯩꯇ꯭ꯔꯦ ꯁꯤꯁꯤꯃꯒ ꯐꯦꯠ ꯆꯥꯛꯈꯣꯝꯁꯤꯡ ꯆꯥꯁꯜꯂꯛꯑꯒꯦ ꯃꯌꯥꯝ ꯍꯩꯔꯤꯕꯣꯞ ꯊꯦꯡꯅꯩ ꯈꯨꯍꯥꯎ ꯂꯩꯇ꯭ꯔꯦ ꯃꯍꯤꯒꯁꯦ ꯑꯔꯣꯏꯕꯤꯅꯦ ꯍꯥꯎꯔꯤꯁꯦ ꯐꯔꯦ 하와
Best meatnꯤꯀꯣ. Winter ꯑꯣꯏꯔꯤꯕꯅꯤ ꯇꯧꯔꯤꯁꯦ. ꯐꯝꯖꯜꯂꯛꯑꯦ. Squabble. I'm sitting in the dark. Hả? Đúng á. Mà thôi bẻ. Bên buồn mì rôn thảo em. Video nammadagi zat-zatni cha phangzarise. Hana phangdaba mayam ama. Yeah. This time the chocolate chao. Pet chanam mama hapchal. Alright.
ꯑꯣꯛ ꯃꯈꯣꯡ ꯍꯥꯃꯦꯡ ꯃꯈꯣꯡ ꯌꯦꯟ ꯃꯈꯣꯡ ꯍꯥꯎꯋꯦ ꯃꯈꯣꯡꯒꯤ ꯃꯁꯜꯁꯦ ꯃꯍꯥꯎ ꯑꯗꯨꯛꯀꯤ ꯃꯇꯤꯛ ꯂꯩꯕ ꯍꯥꯏꯇꯥꯔꯦ ꯍꯥꯎꯔꯦ ꯌꯥꯝ ꯊꯤꯅ ꯍꯥꯎꯔꯦ ꯃꯌꯥꯝ ꯌꯥꯝ ꯊꯤꯅ ꯍꯥꯎꯔꯦ ꯁꯤ ꯊꯥꯎ ꯂꯣꯏ ꯑꯣꯜꯂꯦꯀꯣ ꯃꯌꯥꯝ ꯁꯨꯃꯥꯏꯅ ꯇꯧꯕꯁꯤꯗꯤ ꯑꯩ ꯆꯥꯖꯔꯔꯣꯏꯒꯦ ꯃꯌꯥꯝ ꯑꯝꯇ ꯇ꯭ꯔꯥꯏ ꯇꯧꯗ꯭ꯔꯤꯕ ꯌꯥꯎꯅ ꯇꯥꯔꯗꯤ ꯑꯝꯇ ꯇ꯭ꯔꯥꯏ ꯇꯧꯋꯣ ꯍꯥꯏꯗꯤ ꯁꯤ ꯄꯥꯝꯖꯕ ꯆꯥꯕ ꯀꯥꯡꯕꯨꯈꯩꯅꯤꯀꯣ ꯍꯥꯏꯁꯦ ꯃꯌꯥꯝ ꯊꯤꯅ ꯍꯥꯎꯋꯦ ꯑꯗꯣ ꯃꯌꯥꯝ ꯃꯊꯪ ꯚꯤꯗꯤꯑꯣ ꯊꯦꯡꯅꯔꯁꯦ ꯚꯤꯗꯤꯑꯣ ꯂꯣꯏꯁꯜꯂꯒꯦ